ꯉꯁꯤ ꯑꯃꯨꯛ ꯃꯤꯌꯥꯝꯒꯤꯗꯃꯛꯇ ꯄꯨꯗꯨꯅ ꯂꯥꯛꯆꯔꯤ ꯊꯦꯕ ꯂꯧꯁꯤꯡꯕ꯫ ꯊꯥꯏꯅ ꯊꯥꯏꯅ ꯃꯃꯥꯡꯉꯩꯗ ꯊꯦꯕ ꯑꯃ ꯆꯤꯡꯃꯥꯏ ꯑꯃꯗ ꯄꯨꯜꯂꯒ ꯂꯩ꯫ ꯌꯥꯏꯄꯜ ꯃꯇꯣꯜꯅꯆꯤꯡꯕ ꯊꯠ ꯊꯠꯇꯨꯅ ꯆꯥꯕ ꯑꯣꯏꯔꯦ꯫ ꯃꯅꯥꯛ ꯑꯗꯨꯋꯥꯏꯗ ꯃꯣꯡꯁꯣꯡ ꯑꯃꯗ ꯀꯨꯟꯗꯨꯅ ꯂꯩꯔꯝꯕ ꯀꯩꯖꯥꯎ ꯑꯃꯅ ꯊꯦꯕ ꯑꯁꯤ ꯎꯕꯗ ꯆꯥꯅꯤꯡꯃꯟꯈ꯭ꯔꯗꯨꯅ ꯃꯅꯥꯛꯇ ꯆꯪꯁꯤꯜꯂꯛꯇꯨꯅ, "ꯑꯣꯏ, ꯀꯔꯤ ꯆꯥꯔꯤꯕꯅꯣ?" ꯀꯩ ꯑꯗꯨ ꯎꯕꯗ ꯊꯦꯕꯗꯣ ꯀꯤꯃꯟꯈ꯭ꯔꯗꯨꯅ ꯌꯥꯝꯅ ꯄꯥꯈꯠꯅ, "ꯄꯨꯂꯩꯒ ꯌꯥꯏꯄꯜ ꯑꯅꯧꯕ ꯃꯇꯣꯟꯒꯁꯦ ꯑꯁꯤ ꯆꯥꯔꯝꯕꯅꯤ꯫" "ꯑꯩ, ꯍꯥꯎꯕ꯭ꯔꯥ ꯌꯦꯡꯒꯦꯅꯦ, ꯑꯩꯁꯨ ꯈꯔ ꯆꯥꯒꯦꯗꯅ꯫" "ꯆꯥꯕꯤꯌꯨ, ꯆꯥꯕꯤꯌꯨ, ꯉꯥꯏꯍꯥꯛꯇ ꯄꯣꯊꯥꯕꯤꯌꯨꯀꯣ, ꯑꯩ ꯍꯦꯛꯆꯔꯛꯀꯦ꯫" ꯑꯁꯤ ꯍꯥꯏꯗꯨꯅ ꯄꯨꯂꯩ ꯑꯃꯗꯤ ꯌꯥꯏꯄꯜ ꯃꯇꯣꯟꯅꯆꯤꯡꯕ ꯑꯅꯧꯕꯁꯤꯡ ꯑꯗꯣ ꯊꯠꯂꯒ ꯏꯟ ꯏꯟꯗꯨꯅ ꯄꯤꯖꯕꯗ ꯀꯩ ꯑꯗꯣ ꯍꯥꯎꯃꯟꯈ꯭ꯔꯗꯨꯅ ꯄꯪꯊꯔꯛꯂꯕꯗ ꯇꯨꯝꯊꯈ꯭ꯔꯦ꯫ ꯇꯟꯖꯥ ꯑꯁꯤꯗ ꯊꯦꯕꯅ ꯆꯦꯟꯈꯤꯗꯨꯅ ꯁꯤꯡꯃꯤꯠ ꯑꯃꯗꯤ ꯇꯧ ꯃꯇꯣꯟꯗ ꯇꯣꯡꯗꯨꯅ ꯅꯨꯡꯉꯥꯏꯅ ꯁꯥꯟꯅꯗꯨꯅ ꯂꯩꯊꯣꯛꯑꯕ ꯑꯣꯏꯔꯦ꯫ ꯃꯊꯪ ꯅꯨꯃꯤꯠꯇꯗꯤ ꯀꯩ ꯑꯗꯨꯅ ꯃꯆꯤꯟꯖꯥꯛ ꯊꯤꯕ ꯀꯣꯏꯅ ꯆꯠꯊꯣꯔꯛꯄꯗ ꯊꯦꯕꯅ ꯁꯤꯡꯃꯤꯠ ꯑꯃꯗꯤ ꯇꯧ ꯃꯇꯣꯟꯗ ꯇꯣꯡꯗꯨꯅ ꯁꯥꯟꯅꯕꯗꯣ ꯍꯦꯛ ꯊꯦꯡꯅꯔꯨꯔꯦ꯫ ꯀꯩꯅ, "ꯑꯩ, ꯉꯥꯏꯈꯣ ꯊꯦꯕ, ꯅꯪ ꯉꯔꯥꯡ ꯑꯩꯉꯣꯟꯗꯒꯤ ꯇꯥ ꯇꯧꯁꯤꯟꯅꯔꯒ ꯆꯦꯟꯈꯤꯕ ꯅꯠꯇ꯭ꯔꯣ? ꯍꯥ? ꯉꯁꯤꯗꯤ ꯅꯪ ꯈꯪꯒꯅꯦꯕ꯫ ꯑꯩꯒꯤ ꯈꯨꯠꯇꯒꯤꯅꯦ ꯅꯪ ꯅꯥꯟꯊꯣꯛꯄ ꯉꯝꯕ꯭ꯔꯥ ꯌꯦꯡꯒꯦꯕ꯫" ꯑꯁꯤ ꯍꯥꯏꯔꯛꯂꯕꯗ ꯊꯦꯕ ꯑꯁꯦ ꯀꯔꯤ ꯑꯃꯠꯇ ꯄꯥꯈꯠꯄ ꯄꯣꯛꯇꯅ, "ꯍꯦ ꯄꯥꯡꯒꯟꯕ, ꯑꯐꯕ ꯏꯕꯨꯡꯉꯣ, ꯅꯅꯥꯏ ꯆꯦꯟꯖꯔꯣꯏ, ꯇꯧꯕꯤꯅꯤꯡꯕ ꯇꯧꯕꯤꯌꯣ꯫ ꯑꯗꯨꯝꯅꯗꯤ ꯑꯣꯏꯔꯕꯗꯅꯦ, ꯀꯔꯤꯒꯨꯝꯕ ꯑꯃꯠꯇꯗꯤ ꯍꯪꯒꯆꯒꯦꯗꯣ꯫ ꯉꯔꯥꯡ ꯏꯕꯨꯡꯉꯣꯗ ꯇꯥꯠ ꯇꯧꯔꯝꯂꯒ ꯆꯦꯟꯈꯤꯕ ꯊꯦꯕꯗꯣ ꯑꯩ ꯅꯠꯆꯗꯦ, ꯁꯛ ꯃꯥꯟꯅꯕ ꯑꯣꯏꯔꯤꯅꯤꯌꯦ꯫ ꯑꯩꯗꯤ ꯇꯧ ꯃꯇꯣꯟꯗ ꯇꯣꯡꯕ ꯊꯦꯕ ꯍꯥꯏꯕꯗꯨꯅꯦ꯫ ꯊꯦꯕꯗ ꯖꯥꯠ ꯌꯥꯝꯅ ꯈꯥꯏꯗꯣꯛꯄꯅꯤ꯫ ꯉꯔꯥꯡꯒꯤ ꯊꯦꯕꯗꯨꯗꯤ ꯃꯤꯅꯝ ꯁꯣꯔꯤ ꯇꯧꯒꯟꯕ ꯍꯟꯊꯕ ꯖꯥꯠꯀꯤ ꯊꯦꯕꯅꯤ꯫ ꯑꯩꯗꯤ ꯃꯈꯣꯏꯒꯨꯝꯕ ꯅꯠꯆꯗꯦꯀꯣ꯫" ꯑꯁꯤ ꯍꯥꯏꯔꯕꯗ ꯀꯩ ꯊꯥꯖꯔꯛꯇꯨꯅ, "ꯐꯔꯦ, ꯐꯔꯦ, ꯑꯩꯕꯨꯁꯨ ꯅꯪꯒꯤ ꯇꯧ ꯃꯇꯣꯟꯗꯨꯗ ꯑꯃꯨꯛꯇ ꯇꯣꯡꯍꯜꯂꯨꯗꯅ꯫" ꯑꯁꯨꯝꯅ ꯍꯥꯏꯔꯕꯗ ꯊꯦꯕꯅ ꯀꯩꯗꯣ ꯇꯧ ꯃꯇꯣꯟꯗ ꯇꯣꯡꯍꯜꯂꯕ ꯑꯣꯏꯔꯦ꯫ ꯀꯩꯅ ꯇꯣꯡꯂꯒ ꯊꯦꯕꯅ ꯑꯁꯨꯝ ꯅꯣꯝꯕꯗꯒꯤꯗꯤ ꯀꯩ ꯑꯗꯣ ꯅꯨꯡꯉꯥꯏꯃꯟꯈ꯭ꯔꯗꯨꯅ ꯇꯨꯝꯊꯣꯛꯈ꯭ꯔꯦ꯫ ꯊꯦꯕꯅ ꯇꯨꯝꯂꯤꯕ ꯀꯩ ꯑꯗꯨꯒꯤ ꯃꯇꯨ ꯑꯁꯥꯡꯕꯁꯤꯡꯗꯣ ꯇꯧꯒ ꯄꯥꯟꯅꯅ ꯄꯨꯟꯁꯤꯜꯂꯝꯂꯒ ꯃꯐꯝꯗꯨꯗꯒꯤ ꯊꯨꯅ ꯌꯥꯡꯅ ꯆꯦꯟꯈ꯭ꯔꯦ꯫ ꯀꯩꯅ ꯃꯤꯀꯞ ꯊꯣꯔꯛꯄꯗ ꯊꯦꯕ ꯂꯩꯔꯝꯗꯕꯗꯨ ꯎꯕꯗ ꯀꯗꯥꯏꯗ ꯆꯦꯟꯈ꯭ꯔꯒꯦ ꯍꯥꯏꯗꯨꯅ ꯍꯧꯒꯠꯀꯦ ꯇꯧꯕꯗ ꯄꯨꯟꯁꯤꯜꯂꯝꯕ ꯃꯇꯨ ꯃꯌꯥꯝꯗꯣ ꯉꯝꯅ ꯐꯣꯏꯗꯠꯂꯦ꯫ ꯀꯩꯗꯣ ꯌꯥꯝꯅ ꯊꯤꯅ ꯁꯥꯎꯔꯦ꯫ "ꯍꯦꯔꯥ ꯊꯦꯕ, ꯃꯆꯥ ꯄꯤꯛꯇ꯭ꯔꯨ, ꯅꯪ ꯍꯌꯦꯡꯗꯤ ꯈꯪꯒꯅꯤꯗꯅ꯫" ꯑꯁꯤ ꯍꯥꯏꯔꯝꯂꯒ ꯀꯩꯗꯣ ꯁꯥꯎꯅ ꯆꯠꯈ꯭ꯔꯦ꯫ ꯃꯊꯪꯒꯤ ꯅꯨꯃꯤꯠ ꯑꯃꯗ ꯀꯩꯅ ꯊꯦꯕ ꯑꯗꯨꯕꯨ ꯑꯁꯨꯝ ꯊꯤꯔꯛꯄꯗ ꯆꯤꯡꯌꯥ ꯑꯃꯗ ꯏꯁꯤꯡ ꯈꯣꯡ ꯃꯅꯨꯡꯗ ꯏꯁꯤꯠꯇꯨꯅ ꯉꯥ ꯐꯥꯔꯒ ꯆꯥꯗꯨꯅ ꯂꯩꯔꯝꯕꯗꯨ ꯀꯣꯛ ꯍꯦꯛ ꯊꯦꯡꯅꯔꯨꯔꯦ꯫ ꯀꯩꯅ, "ꯄꯤꯛꯈ꯭ꯔꯕ ꯖꯤꯕ, ꯅꯍꯥꯛꯁꯨ ꯑꯩꯉꯣꯟꯗ ꯉꯥꯏꯍꯥꯛ ꯂꯩꯇꯅ ꯇꯥꯠꯇꯧꯕ, ꯍꯥ? ꯉꯁꯤꯗꯤ ꯈꯪꯉꯅꯤꯗꯅ, ꯆꯥꯊꯣꯛꯂꯒꯦ ꯈꯪꯅꯤ꯫" ꯑꯁꯤ ꯍꯥꯏꯗꯨꯅ ꯆꯣꯡꯁꯤꯜꯂꯛꯂꯕꯗ ꯊꯦꯕꯅ ꯀꯞꯁꯤꯟꯅꯗꯨꯅ ꯀꯩꯗ ꯍꯥꯏꯔꯛꯄ ꯑꯣꯏꯔꯦ, "ꯑꯩꯗꯤ ꯉꯥꯏꯍꯥꯛ ꯂꯩꯇꯅ ꯇꯥꯠꯇꯧꯕ ꯊꯦꯕꯗꯣ ꯑꯩ ꯅꯠꯆꯗꯦ꯫ ꯑꯩꯗꯤ ꯏꯁꯤꯠꯄ ꯊꯦꯕꯅꯦ, ꯃꯈꯣꯏꯒꯤ ꯖꯥꯠꯇꯨ ꯅꯠꯇꯦ꯫ ꯑꯩꯗꯤ ꯏꯁꯤꯠꯇꯨꯅ ꯏꯃꯨꯡ ꯃꯅꯨꯡ ꯊꯥꯛꯆꯕꯅꯤ꯫ ꯑꯩꯅ ꯁꯤꯈ꯭ꯔꯕꯗꯤ ꯀꯅꯥꯅ ꯏꯆꯥ ꯏꯁꯨꯁꯤꯡꯁꯤꯕꯨ ꯊꯥꯛꯄꯤꯍꯧꯒꯅꯤ? ꯑꯩꯕꯨ ꯍꯥꯠꯇꯣꯛꯄꯤꯒꯅꯨ꯫ ꯐꯥꯔꯤꯕ ꯉꯥ ꯃꯌꯥꯝꯁꯦ ꯑꯃꯃꯝꯇ ꯑꯣꯏꯅ ꯂꯣꯏꯅ ꯏꯟꯖꯔꯛꯀꯦ, ꯆꯥꯕꯤꯌꯣ꯫" ꯑꯁꯨꯝꯅ ꯍꯥꯏꯕꯗꯒꯤ ꯀꯩ ꯑꯗꯣ ꯃꯌꯥ ꯀꯥꯊꯣꯛꯇꯨꯅ ꯂꯩꯔꯦ꯫ ꯊꯦꯕꯅ ꯉꯥꯁꯤꯡꯗꯣ ꯑꯃꯃꯝꯇ ꯏꯜꯂꯦ꯫ ꯀꯩꯗꯣ ꯉꯥꯗꯨ ꯆꯥꯕꯗ ꯍꯥꯎꯃꯟꯈ꯭ꯔꯗꯨꯅ ꯇꯨꯝꯊꯈ꯭ꯔꯦ꯫ ꯊꯦꯕꯅ ꯈꯜꯂꯦ, "ꯍꯩꯁ, ꯃꯁꯤ ꯍꯥꯠꯇ꯭ꯔꯕꯗꯤ ꯑꯩꯉꯣꯟꯗ ꯌꯦꯠꯇꯨꯅ ꯑꯗꯨꯝ ꯂꯩꯕ ꯇꯥꯔꯦ꯫" ꯑꯗꯨꯅ ꯂꯧꯇꯥꯡꯁꯪ ꯑꯃꯗ ꯁꯤꯡꯖꯪ ꯑꯃ ꯂꯧꯔꯒ ꯃꯩ ꯉꯥꯡꯅ ꯏꯛꯂꯒ ꯇꯨꯝꯂꯤꯕ ꯀꯩ ꯑꯗꯨꯒꯤ ꯃꯈꯅꯥꯎꯗ ꯏꯟꯁꯤꯜꯂꯦ꯫ ꯀꯩꯅ ꯁꯥꯃꯟꯈ꯭ꯔꯗꯨꯅ ꯈꯪꯗꯨꯅ ꯆꯦꯟꯕꯗ ꯂꯩꯈꯣꯝ ꯉꯥꯛꯇ ꯉꯥꯏꯕ ꯀꯣꯝ ꯑꯃꯗ ꯇꯥꯁꯤꯟꯕꯗꯒꯤ ꯂꯩꯈꯣꯝꯗ ꯐꯨꯝꯗꯨꯅ ꯀꯩ ꯑꯗꯣ ꯁꯤꯔꯦ꯫ ꯃꯥꯒꯤ ꯌꯦꯛꯅꯕ ꯑꯣꯏꯔꯝꯕ ꯀꯩꯗꯣ ꯁꯤꯔꯕꯅꯤꯅ ꯊꯦꯕꯗꯣ ꯅꯨꯡꯉꯥꯏꯕꯒꯤ ꯄꯟꯈꯩ ꯂꯩꯈꯤꯗ꯭ꯔꯦ꯫ ꯅꯨꯡꯉꯥꯏꯅ ꯄꯥꯟꯈ꯭ꯔꯦ꯫ ꯑꯁꯨꯝꯅ ꯃꯔꯨꯞꯁꯥ, ꯄꯥꯡꯒꯜꯕꯨꯗꯤ ꯂꯧꯁꯤꯡꯅ ꯍꯦꯜꯂꯤ꯫ ꯂꯧꯁꯤꯡ ꯂꯩꯕ ꯊꯦꯕꯅ ꯄꯥꯡꯒꯜ ꯀꯟꯕ ꯀꯩꯕꯨ ꯍꯟꯅ ꯍꯟꯅ ꯃꯥꯏꯊꯤꯕ ꯄꯤꯈꯤ꯫ ꯃꯊꯪꯗ ꯑꯃꯨꯛ ꯃꯤꯌꯥꯝꯅ ꯂꯧꯕꯤꯔꯁꯤ ꯂꯝꯍꯨꯏ ꯂꯧꯁꯤꯡ꯫ ꯊꯥꯏꯅ ꯊꯥꯏꯅ ꯃꯃꯥꯡꯉꯩꯗ ꯎꯃꯪ ꯑꯃꯗ ꯂꯝꯍꯨꯏ ꯂꯥꯕ ꯂꯧꯁꯤꯡ ꯌꯥꯝꯅ ꯁꯤꯡꯈ꯭ꯔꯕ ꯑꯃ ꯂꯩꯔꯝꯕ ꯑꯣꯏꯔꯦ꯫ ꯂꯝꯍꯨꯏ ꯂꯥꯕ ꯑꯁꯤꯒꯤ ꯅꯨꯄꯤ ꯂꯝꯍꯨꯏ ꯑꯃꯣꯝꯗꯨ ꯀꯨꯝ ꯊꯥ ꯁꯨꯔꯗꯨꯅ ꯃꯆꯥ ꯄꯣꯛꯀꯗꯧꯕꯒꯤ ꯅꯨꯃꯤꯠ ꯉꯥꯏꯗꯨꯅ ꯂꯩꯕ ꯑꯣꯏꯔꯦ꯫ ꯅꯣꯡꯃꯗꯤ ꯃꯥꯒꯤ ꯅꯨꯄꯤ ꯂꯝꯍꯨꯏ ꯑꯃꯣꯝꯅ ꯍꯥꯏꯔꯛꯏ, "ꯅꯨꯄꯥ, ꯉꯁꯤꯗꯤ ꯑꯩ ꯉꯥ ꯌꯥꯝꯅ ꯆꯥꯅꯤꯡꯉꯤ꯫ ꯏꯈꯣꯡꯅ ꯆꯠꯂꯒ ꯑꯍꯥꯎ ꯑꯍꯥꯎꯕ ꯊꯤꯗꯨꯅ ꯆꯥꯒꯗꯕꯁꯨ ꯏꯁꯥ ꯂꯨꯝꯃꯕꯅꯤꯅ ꯆꯠꯄ ꯉꯝꯗ꯭ꯔꯦ꯫ ꯉꯥ ꯈꯤꯇ ꯄꯨꯕꯤꯔꯛꯑꯣ꯫" ꯂꯝꯍꯨꯏ ꯂꯥꯕꯗꯨꯁꯨ "ꯍꯣꯏ, ꯄꯨꯔꯛꯀꯦ" ꯍꯥꯏꯔꯝꯂꯒ ꯉꯥ ꯊꯤꯕ ꯆꯠꯈ꯭ꯔꯕ ꯑꯣꯏꯔꯦ꯫ ꯂꯝꯍꯨꯏꯅ ꯑꯁꯨꯝ ꯂꯥꯛꯄꯗ ꯄꯥꯠ ꯑꯃ ꯊꯦꯡꯅꯔꯦ꯫ ꯄꯥꯠꯇꯨꯗ ꯂꯥꯏꯔꯦꯟ ꯆꯥꯎꯔꯕ ꯑꯃꯁꯨ ꯏꯁꯤꯡꯗ ꯇꯥꯎꯈꯠꯂꯒ ꯆꯥꯛꯇꯥꯗꯨꯅ ꯍꯦꯛ ꯂꯩꯔꯝꯕ ꯑꯣꯏꯔꯦ꯫ ꯂꯝꯍꯨꯏꯅ ꯐꯨꯝ ꯇꯥꯎꯔꯤꯕꯣꯏ ꯅꯤꯡꯗꯨꯅ ꯍꯟꯅ ꯇꯨꯅ ꯌꯦꯡꯗꯅ ꯂꯥꯏꯔꯦꯟꯗꯨꯒꯤ ꯃꯅꯒꯟꯗ ꯐꯠ ꯆꯣꯡꯊꯗꯨꯅ ꯐꯝꯂꯒ ꯉꯥ ꯃꯌꯥꯝꯗꯣ ꯇꯥꯞ ꯇꯥꯞ ꯐꯥꯔꯦꯗꯣ꯫ ꯂꯥꯏꯔꯦꯟꯅ ꯇꯧꯐꯝ ꯈꯪꯗꯅ ꯇꯤꯉꯛ ꯇꯤꯉꯛ ꯌꯦꯡꯗꯨꯅ ꯂꯩꯔꯤꯉꯩꯗ ꯂꯝꯍꯨꯏꯅ ꯃꯥꯅ ꯐꯥꯕ ꯉꯥ ꯃꯌꯥꯝꯗꯣ ꯄꯨꯔꯒ ꯂꯩꯔꯥꯏꯗ ꯐꯠ ꯆꯣꯡꯈꯠꯂꯒ ꯃꯀꯣꯟ ꯇꯥꯅ ꯆꯦꯜꯂꯒ ꯃꯥꯒꯤ ꯅꯨꯄꯤ ꯃꯆꯥ ꯄꯣꯛꯀꯗꯕ ꯊꯥ ꯁꯨꯔꯕꯤ ꯑꯗꯨꯗ ꯄꯤꯖꯔꯨꯔꯕ ꯑꯣꯏꯔꯦ꯫ ꯉꯁꯥꯏꯒꯤ ꯂꯥꯏꯔꯦꯟꯗꯨꯅ ꯈꯜꯂꯤ, "ꯍꯩꯁ, ꯎꯁꯤꯠꯃꯟꯗꯦꯗ꯫" ꯋꯥꯈꯜ ꯑꯁꯤ ꯈꯜꯂꯗꯨꯅ ꯂꯝꯍꯨꯏꯗꯨꯁꯨ ꯁꯥꯎꯅ ꯂꯩꯍꯧꯏ꯫ ꯃꯊꯪꯒꯤ ꯅꯨꯃꯤꯠꯇ ꯂꯝꯍꯨꯏꯅ ꯄꯥꯠ ꯑꯗꯨꯗ ꯑꯃꯨꯛ ꯂꯥꯛꯄꯗ ꯉꯔꯥꯡꯒꯤ ꯂꯥꯏꯔꯦꯟꯗꯣ ꯏꯁꯤꯡ ꯃꯊꯛꯇ ꯁꯟ ꯑꯁꯤꯕ ꯁꯥꯔꯒ ꯇꯥꯎꯗꯨꯅ ꯍꯦꯛ ꯂꯩꯔꯝꯃꯦ꯫ ꯂꯝꯍꯨꯏꯅ ꯃꯨꯟꯅ ꯌꯦꯡꯕꯗ ꯇꯥꯎꯔꯤꯕꯗꯨ ꯁꯟ ꯑꯁꯤꯕ ꯅꯠꯇꯦ, ꯂꯥꯏꯔꯦꯟꯅꯤ ꯈꯪꯂꯕꯗ ꯂꯨꯁꯝꯗ ꯇꯥꯞ ꯂꯥꯛꯀꯦ ꯍꯥꯏꯗꯨꯅ ꯆꯣꯡꯁꯤꯜꯂꯛꯄꯗ ꯂꯥꯏꯔꯦꯟꯗꯣ ꯁꯥꯎꯃꯟꯈꯤꯗꯨꯅ ꯂꯝꯍꯨꯏꯒꯤ ꯃꯆꯤ ꯆꯦꯔꯛ ꯑꯗꯨꯗ ꯃꯃꯩꯅ ꯊꯣꯝꯒꯦ ꯍꯥꯏꯗꯨꯅ ꯍꯣꯠꯁꯤꯜꯂꯛꯄꯗ ꯑꯅꯤ ꯊꯩꯅꯗꯨꯅ ꯄꯥꯟꯅꯗ꯭ꯔꯦ꯫ ꯂꯝꯍꯨꯏꯅ ꯃꯀꯣꯟꯗ ꯍꯜꯂꯒ ꯋꯥꯔꯤ ꯄꯨꯝꯅꯃꯛ ꯃꯥꯒꯤ ꯅꯨꯄꯤꯗ ꯇꯝꯃꯦ꯫ ꯑꯗꯨꯒ ꯍꯥꯏꯔꯛꯄ ꯑꯣꯏꯔꯦ, "ꯕꯦꯝꯃ, ꯑꯩꯈꯣꯏ ꯁꯤꯗ ꯂꯩꯕ ꯌꯥꯔꯔꯣꯏ꯫ ꯂꯥꯏꯔꯦꯟ ꯂꯥꯛꯇꯨꯅꯅꯦ ꯁꯣꯏꯗꯅ ꯍꯥꯠꯂꯔꯅꯤ꯫ ꯑꯗꯨꯅ ꯅꯪꯒꯤꯁꯨ ꯅꯆꯥ ꯄꯣꯛꯄ ꯅꯨꯡꯉꯥꯏꯒꯗꯕ ꯃꯐꯝ ꯑꯃꯗ ꯍꯣꯡꯂꯁꯦ꯫" ꯑꯁꯤ ꯍꯥꯏꯅꯗꯨꯅ ꯃꯈꯣꯏ ꯑꯅꯤ ꯃꯐꯝ ꯑꯗꯨ ꯊꯥꯗꯣꯛꯇꯨꯅ ꯆꯠꯈ꯭ꯔꯕ ꯑꯣꯏꯔꯦ꯫ ꯂꯝꯍꯨꯏ ꯃꯇꯩ ꯃꯅꯥꯎꯅ ꯑꯁꯨꯝ ꯂꯥꯛꯄꯗ ꯂꯝꯕꯤꯗ ꯂꯝꯍꯨꯏ ꯑꯃꯣꯝ ꯑꯗꯣ ꯃꯆꯥ ꯄꯣꯛꯀꯗꯧꯔꯦ꯫ ꯈꯥꯡꯕ ꯌꯥꯗ꯭ꯔꯦ ꯍꯥꯏꯔꯛꯄꯗꯒꯤ ꯈꯔ ꯁꯨꯛꯄ ꯃꯐꯝ ꯑꯃꯗ ꯆꯪꯁꯤꯜꯂꯒ ꯃꯆꯥ ꯄꯣꯛꯊꯣꯛꯂꯦ꯫ ꯍꯥꯏꯔꯤꯕ ꯃꯐꯝ ꯑꯁꯤꯗꯤ ꯀꯩꯒꯤ ꯃꯀꯣꯜ ꯑꯣꯏꯔꯕꯣꯏꯔꯦ꯫ ꯀꯩ ꯃꯀꯣꯜ ꯑꯗꯨꯒꯤ ꯃꯅꯥꯛꯇ ꯎ ꯄꯥꯝꯕꯤ ꯑꯃꯒꯤ ꯃꯊꯛꯇ ꯌꯣꯡꯖꯥꯎ ꯑꯃꯁꯨ ꯂꯩꯕꯣꯏꯔꯦ꯫ ꯂꯝꯍꯨꯏ ꯂꯥꯕꯗꯣ ꯀꯩ ꯑꯗꯨ ꯍꯥꯠꯅꯕꯒꯤꯗꯃꯛꯇ ꯌꯣꯡ ꯑꯗꯨꯒ ꯃꯔꯨꯞ ꯁꯥꯟꯅꯔꯦ꯫ ꯃꯈꯣꯏ ꯑꯅꯤꯅ ꯃꯇꯧ ꯀꯔꯝ ꯇꯧꯗꯨꯅ ꯀꯩ ꯑꯁꯤꯕꯨ ꯍꯥꯠꯁꯤꯒꯦ ꯍꯥꯏꯗꯨꯅ ꯈꯟꯅꯔꯤꯉꯩꯗ ꯀꯩꯗꯨ ꯂꯥꯛꯑꯦ꯫ ꯌꯣꯡꯒ ꯂꯝꯍꯨꯏꯒ ꯉꯁꯥꯏ ꯇꯥꯟꯅꯈꯤꯕ ꯃꯇꯨꯡ ꯏꯟꯅ ꯀꯩꯅ ꯈꯔ ꯅꯛꯁꯤꯜꯂꯛꯄꯗ ꯇꯥꯟꯖꯥ ꯑꯗꯨꯗ ꯅꯥꯔꯛ ꯑꯃꯗꯒꯤ ꯂꯝꯍꯨꯏꯅ ꯃꯥꯒꯤ ꯃꯔꯨꯞ ꯌꯣꯡꯗꯨ ꯀꯧꯔꯗꯨꯅ ꯍꯥꯏꯔꯛꯄ ꯑꯣꯏꯔꯦ, "ꯍꯣ ꯏꯇꯥꯎ, ꯅꯪꯒꯤ ꯅꯆꯥ ꯄꯣꯛꯄꯗ ꯑꯩꯅ ꯀꯩ 10 ꯀꯣꯡꯏ꯫ ꯑꯩꯒꯤ ꯏꯆꯥ ꯄꯣꯛꯄꯁꯤꯗꯗꯤ ꯀꯩ ꯀꯌꯥ ꯀꯣꯡꯅꯤ?" ꯋꯥꯁꯤ ꯇꯥꯕꯗ ꯀꯩꯗꯣ ꯄꯥꯈꯠꯇꯨꯅ ꯌꯣꯡ ꯂꯩꯕ ꯃꯥꯏꯀꯩꯗ ꯆꯦꯟꯁꯤꯟꯈꯤꯕꯗꯒꯤ ꯌꯣꯡꯒ ꯊꯦꯡꯒꯥꯏꯅꯕꯗ ꯌꯣꯡ ꯁꯤꯔꯗꯨꯅ ꯀꯩꯅ ꯆꯥꯊꯣꯛꯈ꯭ꯔꯦ꯫ ꯑꯗꯨꯕꯨ ꯂꯝꯍꯨꯏ ꯂꯥꯛꯀꯅꯤ ꯀꯤꯕꯗꯒꯤ ꯃꯐꯝ ꯑꯃꯗ ꯂꯣꯠꯇꯨꯅ ꯂꯩꯈ꯭ꯔꯦ꯫ ꯑꯁꯨꯝꯅ ꯂꯧꯁꯤꯡ ꯂꯩꯕ ꯂꯝꯍꯨꯏꯅ ꯃꯥꯒꯤ ꯅꯨꯄꯤ ꯑꯉꯥꯡꯒ ꯂꯣꯏꯅꯅ ꯀꯩ ꯃꯀꯣꯜ ꯑꯗꯨꯗ ꯅꯨꯡꯉꯥꯏꯅ ꯂꯩꯈꯤꯕ ꯑꯣꯏꯔꯦ꯫ ꯂꯧꯁꯤꯡ ꯂꯩꯕ ꯂꯝꯍꯨꯏꯅ ꯂꯧꯁꯤꯡ ꯇꯧꯗꯨꯅ ꯀꯩꯕꯨ ꯃꯀꯣꯟ ꯊꯥꯗꯣꯛꯍꯜꯂꯒ ꯃꯇꯩ ꯃꯅꯥꯎ ꯅꯨꯡꯉꯥꯏꯅ ꯃꯆꯥ ꯃꯁꯨ ꯄꯣꯛꯇꯨꯅ ꯂꯩꯈꯤ꯫